ꯑꯍꯥꯟꯕꯃꯛꯇꯗ ꯃꯌꯥꯝꯕꯨ ꯈꯨꯔꯨꯝꯖꯔꯤ꯫ ꯉꯁꯤꯁꯨ ꯇꯣꯉꯥꯟ ꯇꯣꯉꯥꯟꯕ ꯐꯦꯁꯕꯨꯛ ꯄꯣꯁ ꯈꯔꯗꯪ ꯃꯌꯥꯝꯗ ꯁꯤꯌꯔ ꯇꯧꯖꯔꯤ꯫ ꯑꯍꯥꯟꯕ ꯄꯣꯁꯇ, ꯃ꯭ꯌꯥꯟꯃꯥꯔꯗꯒꯤ ꯀꯨꯀꯤ ꯂꯥꯜꯍꯧꯕ 900 ꯆꯪꯂꯛꯄꯒꯤ ꯔꯤꯄꯣꯔꯠ ꯑꯣꯟꯊꯣꯛ ꯑꯣꯟꯁꯤꯟ ꯇꯧꯈ꯭ꯔꯕ ꯃꯇꯨꯡꯗ ꯚꯥꯏꯔꯦꯜ ꯑꯃ ꯑꯃꯨꯛ ꯊꯣꯛꯂꯛꯂꯦ꯫ KNAꯒꯤ ꯀꯦꯗꯔꯁꯤꯡꯅ ꯃ꯭ꯌꯥꯟꯃꯥꯔꯗꯒꯤ ꯈꯨꯠꯂꯥꯏ ꯑꯃꯁꯨꯡ ꯗ꯭ꯔꯒꯁꯤꯡ ꯄꯨꯁꯤꯜꯂꯛꯀꯗꯧꯔꯤ꯫ ꯑꯇꯣꯞꯄ ꯄꯣꯁ ꯑꯃꯗꯅ, ꯉꯥꯏꯍꯥꯛ ꯉꯥꯏꯍꯥꯛꯀꯤ ꯑꯣꯏꯕ ꯑꯅꯤꯡꯕ ꯋꯥꯐꯝ ꯁꯦꯀ꯭ꯌꯨꯔꯤꯇꯤ ꯑꯦꯗꯚꯥꯏꯖꯔ ꯀꯨꯜꯗꯤꯞ ꯁꯤꯡꯅ ꯐꯣꯡꯗꯣꯔꯛꯄꯅ ꯃꯤꯆꯝ ꯄ꯭ꯔꯖꯥ ꯃꯤꯌꯥꯝ ꯆꯃꯝꯅꯕ ꯑꯃ ꯄꯣꯛꯍꯜꯂꯦ꯫ ꯉꯥꯏꯍꯥꯛ ꯉꯥꯏꯍꯥꯛꯀꯤ ꯑꯣꯏꯕ ꯑꯅꯤꯡꯕ ꯋꯥꯐꯝ ꯁꯦꯀ꯭ꯌꯨꯔꯤꯇꯤ ꯑꯦꯗꯚꯥꯏꯖꯔ ꯀꯨꯜꯗꯤꯞ ꯁꯤꯡꯅ ꯐꯣꯡꯗꯣꯔꯛꯄꯅ ꯃꯤꯆꯝ ꯄ꯭ꯔꯖꯥ ꯃꯤꯌꯥꯝ ꯆꯃꯝꯅꯕ ꯑꯃ ꯄꯣꯛꯍꯜꯂꯦ ꯍꯥꯏꯅ Coordinating Committee on Manipur Integrity, ꯀꯣꯀꯣꯃꯤꯒꯤ coordinator ꯁꯣꯃꯦꯟꯗ꯭ꯔꯣ ꯊꯣꯛꯆꯣꯝꯅ ꯐꯣꯡꯗꯣꯛꯈ꯭ꯔꯦ꯫ ꯋꯥꯐꯝ ꯑꯁꯤ ꯉꯁꯤ ꯂꯝꯐꯦꯜꯗ ꯂꯩꯕ ꯂꯨꯞ ꯑꯁꯤꯒꯤ ꯑꯣꯐꯤꯁꯇ ꯄꯥꯎꯃꯤꯁꯤꯡꯒ ꯎꯅꯕꯗ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯚꯥꯔꯠ ꯁꯔꯀꯥꯔꯅ ꯊꯥꯔꯛꯈꯤꯕ ꯁꯦꯀ꯭ꯌꯨꯔꯤꯇꯤ ꯑꯦꯗꯚꯥꯏꯖꯔ ꯃꯁꯥꯒꯤ ꯃꯊꯧ ꯃꯁꯛ ꯈꯪꯗꯕ ꯃꯑꯣꯡꯗ ꯉꯥꯏꯍꯥꯛ ꯉꯥꯏꯍꯥꯛꯀꯤ ꯑꯅꯤꯡꯕ ꯋꯥꯐꯝ ꯉꯥꯡꯂꯛꯄ ꯑꯁꯤ ꯌꯥꯝꯅ ꯂꯥꯏꯕꯛ ꯊꯤꯕꯅꯤ꯫ ꯅꯤꯡꯊꯤꯅ ꯇ꯭ꯔꯦꯟ ꯇꯧꯔꯕ ꯀꯨꯀꯤ ꯃꯤꯂꯤꯇꯦꯟ 900 ꯂꯣꯝ ꯃ꯭ꯌꯥꯟꯃꯥꯔꯗꯒꯤ ꯃꯅꯤꯄꯨꯔꯗ ꯆꯪꯁꯤꯟꯈ꯭ꯔꯦ ꯍꯥꯏꯕ ꯋꯥꯐꯝ ꯑꯗꯨ ꯆꯨꯝꯂꯦ꯫ ꯃꯈꯣꯏꯕꯨ ꯃꯥꯌꯣꯛꯅꯅꯕ ꯑꯀꯟꯕ ꯆꯦꯛꯁꯤꯟ ꯊꯧꯔꯥꯡ ꯂꯧꯈꯠꯂꯦ ꯍꯥꯏꯅ ꯅꯨꯃꯤꯠ ꯈꯔꯅꯤꯒꯤ ꯃꯃꯥꯡꯗ ꯐꯣꯡꯗꯣꯛꯈꯤꯕ ꯃꯇꯨꯡ, ꯉꯔꯥꯡ ꯑꯃꯨꯛ ꯀꯨꯀꯤ ꯃꯤꯂꯤꯇꯦꯟꯁꯤꯡ ꯆꯪꯁꯤꯟꯈꯤꯕꯒꯤ ꯈꯨꯗꯝ ꯆꯥꯡꯗꯝ ꯐꯪꯗꯦ ꯍꯥꯏꯅ ꯐꯣꯡꯗꯣꯔꯛꯄ ꯋꯥꯐꯝ ꯑꯁꯤꯗ ꯃꯈꯣꯏꯁꯨ ꯌꯥꯎꯅ ꯂꯧꯇꯨꯅꯕꯒꯤ ꯊꯧꯁꯤꯜ ꯆꯠꯊꯔꯕ꯭ꯔꯥ ꯍꯥꯏꯕꯁꯤ ꯃꯤꯌꯥꯝꯅ ꯆꯤꯡꯅꯗꯕ ꯉꯝꯗꯦ꯫ ꯉꯥꯡꯅꯤꯡꯕ ꯉꯥꯡꯂꯤꯕ ꯁꯦꯀ꯭ꯌꯨꯔꯤꯇꯤ ꯑꯦꯗꯚꯥꯏꯖꯔꯒꯤ ꯃꯊꯛꯇ ꯃꯅꯤꯄꯨꯔ ꯂꯩꯉꯥꯛꯅꯁꯨ ꯃꯤꯠꯌꯦꯡ ꯆꯪꯐꯝ ꯊꯣꯛꯄꯗ ꯅꯠꯇꯅ ꯃꯍꯥꯛꯄꯨ ꯁꯤꯟꯗꯣꯛꯄꯁꯤ ꯃꯅꯤꯄꯨꯔ ꯂꯩꯉꯥꯛꯅ ꯆꯞ ꯆꯥꯕ ꯊꯧꯗꯥꯡ ꯂꯧꯐꯝ ꯊꯣꯛꯏ꯫ ꯃꯤꯆꯝ ꯄ꯭ꯔꯖꯥꯁꯤꯡꯒꯤ ꯃꯊꯛꯇ ꯗ꯭ꯔꯣꯟ ꯕꯣꯝꯕꯤꯡ ꯑꯃꯗꯤ ꯔꯣꯀꯦꯠ ꯕꯣꯝ ꯐꯥꯎꯕ ꯁꯤꯖꯤꯟꯅꯗꯨꯅ ꯂꯥꯟꯗꯥꯔꯛꯂ ꯐꯥꯎꯕ ꯃꯅꯤꯄꯨꯔꯒꯤ ꯁꯦꯀ꯭ꯌꯨꯔꯤꯇꯤ ꯑꯦꯗꯚꯥꯏꯖꯔ ꯑꯃꯗꯤ DGPꯅ ꯑꯦꯛꯁꯟ ꯑꯃꯠꯇ ꯂꯧꯈꯠꯇꯅ ꯂꯩꯔꯤꯕ ꯑꯁꯤ ꯀꯔꯤ ꯀꯔꯝꯕ ꯍꯤꯗꯦꯟ ꯑꯦꯖꯦꯟꯗꯥ ꯂꯩꯕꯅꯅꯣ ꯍꯥꯏꯅ ꯐꯣꯡꯗꯣꯛꯄꯒ ꯂꯣꯏꯅꯅ AFSPA ꯂꯧꯊꯣꯛꯇꯨꯅ ꯂꯩꯔꯤꯕ ꯃꯅꯤꯄꯨꯔꯒꯤ ꯃꯐꯝꯁꯤꯡꯗ ꯚꯥꯔꯠ ꯁꯔꯀꯥꯔꯅ AFSPA ꯊꯝꯖꯤꯜꯂꯛꯄ ꯇꯥꯔꯕꯗꯤ ꯚꯥꯔꯠꯀꯤ ꯁꯤꯇꯤꯖꯦꯟ ꯑꯃ ꯑꯣꯏꯅ ꯂꯧꯒꯅꯤ ꯍꯥꯏꯅ ꯀꯣꯀꯣꯃꯤꯅ ꯂꯥꯎꯒꯅꯤ ꯑꯃꯗꯤ ꯑꯆꯧꯕ ꯏꯍꯧ ꯑꯃ ꯂꯥꯛꯀꯅꯤ ꯍꯥꯏꯕꯁꯤ ꯚꯥꯔꯠ ꯁꯔꯀꯥꯔꯅ ꯈꯪꯖꯤꯟꯕ ꯐꯩ ꯍꯥꯏꯅꯁꯨ ꯐꯣꯡꯗꯣꯛꯈꯤ꯫ ꯑꯇꯣꯞꯄ ꯄꯣꯁ ꯑꯃꯗꯅ, ꯂꯩꯉꯥꯛꯅ ꯊꯕꯛꯇ ꯑꯣꯟꯊꯣꯛꯇ꯭ꯔꯕꯗꯤ ꯆꯤꯐ ꯃꯤꯅꯤꯁꯇꯔꯒꯤ ꯕꯪꯒ꯭ꯂꯣ ꯃꯃꯥꯡꯗ ꯁꯤꯖꯒꯅꯤ ꯍꯥꯏꯅ ꯇ꯭ꯔꯥꯟꯁꯖꯦꯟꯗꯔ ꯑꯦꯛꯇꯤꯚꯤꯁ ꯃꯥꯂꯦꯝ ꯊꯣꯉꯥꯝꯅ ꯐꯣꯡꯗꯣꯛꯈ꯭ꯔꯦ꯫ ꯑꯇꯣꯞꯄ ꯄꯣꯁ ꯑꯃꯗꯅ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤ ꯊꯤꯡꯕꯒꯤ ꯈꯣꯡꯖꯪ ꯍꯟꯗꯣꯛꯈ꯭ꯔꯦ꯫ RNCM Tamenglong zone, GeM Naga Council, Tousem Area Student Organisation, TASO, Tousem Headquarter Student Union, THSU, GeM Student Organisation, ZSO, Churerem Segment Boys, CSB ꯑꯃꯗꯤ ꯇꯃꯦꯡꯂꯣꯡ ꯗꯤꯄꯨꯇꯤ ꯀꯃꯤꯁꯅꯔꯒ ꯄꯨꯟꯅ ꯐꯝꯃꯤꯟꯅꯗꯨꯅ ꯋꯥꯔꯤ ꯁꯥꯟꯅꯔꯕ ꯃꯇꯨꯡ ꯍꯤꯔꯝ ꯈꯔꯗ ꯌꯥꯅꯕ ꯄꯨꯔꯛꯄꯗꯒꯤ ꯂꯝꯕꯤ ꯊꯤꯡꯕꯒꯤ ꯈꯣꯡꯖꯪ ꯈꯨꯗꯛꯇ ꯍꯟꯗꯣꯛꯈ꯭ꯔꯦ꯫ ꯑꯇꯣꯞꯄ ꯄꯣꯁ ꯑꯃꯗꯅ ꯃꯅꯤꯄꯨꯔ ꯄꯨꯂꯤꯁꯀꯤ ꯑꯣꯏꯅ ꯑꯦꯟꯇꯤ ꯗ꯭ꯔꯣꯟ ꯈꯨꯠꯂꯥꯏ 10 ꯂꯩꯅꯕ ꯊꯕꯛ ꯄꯥꯏꯈꯠꯄ ꯍꯧꯔꯦ ꯍꯥꯏꯔꯤ꯫ ꯀꯨꯀꯤ ꯃꯤꯂꯤꯇꯦꯟꯠꯁꯤꯡꯅ ꯗ꯭ꯔꯣꯟ ꯁꯤꯖꯤꯟꯅꯗꯨꯅ ꯕꯣꯝ ꯊꯥꯗꯔꯛꯄꯒꯤ ꯊꯧꯗꯣꯛꯇ ꯃꯧ ꯅꯍꯥ ꯑꯃ ꯂꯩꯈꯤꯗꯕꯒ ꯂꯣꯏꯅꯅ ꯃꯤꯑꯣꯏ ꯀꯌꯥ ꯑꯃꯅ ꯑꯁꯣꯛ ꯑꯄꯟ ꯅꯪꯈꯤꯕꯒ ꯊꯧꯗꯣꯛ ꯑꯗꯨ ꯃꯈꯥ ꯇꯥꯅ ꯊꯣꯛꯇꯅꯕ ꯃꯅꯤꯄꯨꯔ ꯄꯨꯂꯤꯁꯀꯤ ꯑꯣꯏꯅ ꯑꯦꯟꯇꯤ ꯗ꯭ꯔꯣꯟ ꯈꯨꯠꯂꯥꯏ 10 ꯂꯩꯅꯕ ꯊꯕꯛ ꯊꯧꯔꯝꯁꯤꯡ ꯄꯥꯏꯈꯠꯄ ꯍꯧꯔꯦ ꯍꯥꯏꯅ ꯊꯥꯖꯕ ꯌꯥꯕ ꯄꯥꯎꯒꯤ ꯂꯤꯈꯨꯜ ꯑꯃꯅ ꯈꯪꯍꯜꯂꯛꯂꯤ꯫ ꯍꯥꯏꯔꯤꯕ ꯑꯦꯟꯇꯤ ꯗ꯭ꯔꯣꯟ ꯑꯁꯤ ꯗ꯭ꯔꯣꯟ ꯗꯤꯇꯦꯛ ꯇꯧꯕ ꯉꯝꯕꯒꯤ ꯁꯦꯟꯁꯔ ꯌꯥꯎꯕꯇ ꯅꯠꯇꯅ ꯗ꯭ꯔꯣꯟ ꯆꯪꯕ ꯉꯝꯍꯟꯗꯕ ꯑꯃꯗꯤ ꯗ꯭ꯔꯣꯟ ꯀꯥꯞꯊꯕ ꯉꯝꯕꯒꯤ ꯃꯇꯤꯛ ꯃꯌꯥꯏꯁꯤꯡ ꯌꯥꯎꯔꯤ꯫ ꯄꯥꯎ ꯑꯁꯤꯅ ꯃꯈꯥ ꯇꯥꯔꯗꯨꯅ ꯍꯥꯏ, ꯆꯤꯡꯒꯤ ꯃꯐꯝꯁꯤꯡꯗꯁꯨ ꯗ꯭ꯔꯣꯟ ꯍꯟꯇꯤꯡ ꯇꯤꯝ ꯁꯦꯝꯗꯨꯅ ꯗꯤꯄ꯭ꯂꯣꯏ ꯇꯧꯅꯕ ꯊꯧꯔꯥꯡꯁꯤꯡ ꯄꯥꯏꯈꯠꯄ ꯍꯧꯔꯦ ꯍꯥꯏꯔꯤ꯫ ꯑꯇꯣꯞꯄ ꯄꯣꯁ ꯑꯃꯗꯅ ꯔꯤꯐ꯭ꯌꯨꯖꯤꯁꯤꯡꯒꯤꯗꯃꯛ ꯚꯥꯔꯠ ꯁꯔꯀꯥꯔꯅ ꯃꯤꯖꯣꯔꯥꯝꯗ ꯆꯦꯡ ꯃꯦꯇ꯭ꯔꯤꯛ ꯇꯟ 1379.34 ꯄꯤꯔꯒꯅꯤ꯫ ꯃꯅꯤꯄꯨꯔ, ꯃ꯭ꯌꯥꯟꯃꯥꯔ ꯑꯃꯗꯤ ꯕꯪꯒ꯭ꯂꯥꯗꯦꯁꯇꯒꯤ ꯂꯥꯟꯖꯦꯟꯅꯔꯛꯇꯨꯅ ꯃꯤꯖꯣꯔꯥꯝꯗ ꯃꯇꯝ ꯁꯥꯡꯅ ꯂꯩꯁꯤꯜꯂꯕꯁꯤꯡꯒꯤꯗꯃꯛꯇ ꯚꯥꯔꯠ ꯁꯔꯀꯥꯔꯅ ꯃꯤꯖꯣꯔꯥꯝꯗ Food Corporation of India, FCI ꯒꯨꯗꯥꯎꯟꯁꯤꯡꯗꯒꯤ ꯆꯦꯡ ꯃꯦꯇ꯭ꯔꯤꯛ ꯇꯟ 1379.34 ꯂꯩꯔꯒ ꯄꯤꯕꯒꯤ ꯑꯌꯥꯕ ꯄꯤꯈ꯭ꯔꯦ ꯍꯥꯏꯅ ꯑꯣꯐꯤꯁꯤꯌꯦꯜ ꯑꯃꯅ ꯐꯣꯡꯗꯣꯔꯛꯈ꯭ꯔꯦ꯫ ꯃꯤꯖꯣꯔꯥꯝ ꯒꯚꯔꯟꯃꯦꯟꯠꯀꯤ ꯁꯦꯅꯤꯌꯔ ꯑꯣꯐꯤꯁꯤꯌꯦꯜ ꯑꯃꯒꯤ ꯃꯇꯨꯡ ꯏꯟꯅ, ꯃꯤꯅꯤꯁꯇ꯭ꯔꯤ ꯑꯣꯐ ꯍꯣꯝ ꯑꯦꯐꯤꯌꯔꯅ ꯆꯦꯡ ꯑꯁꯤꯒꯤ ꯃꯃꯜ ꯂꯨꯄꯥ ꯀ꯭ꯔꯣꯔ 5ꯅꯤ ꯍꯥꯏꯔꯤ꯫ ꯆꯦꯡ ꯑꯁꯤ ꯄꯨꯊꯣꯛ ꯄꯨꯁꯤꯟ ꯇꯧꯅꯕ ꯊꯕꯛ Consumer Affair, Food and Public Distribution Ministry ꯑꯃꯗꯤ State Government Food, Civil Supply and Consumer Affair Departmentꯅ ꯁꯤꯟꯅꯒꯅꯤ ꯍꯥꯏꯔꯤ꯫ ꯃꯤꯖꯣꯔꯥꯝꯗ ꯖꯣꯔꯥꯝ ꯄꯤꯄꯜ ꯃꯨꯚꯃꯦꯟꯠꯅ ꯂꯨꯆꯤꯡꯕ ꯁꯔꯀꯥꯔꯅ ꯁꯛꯇꯤ ꯄꯥꯏꯈꯤꯕ ꯃꯇꯨꯡꯗ ꯚꯥꯔꯠ ꯁꯔꯀꯥꯔꯅ ꯔꯤꯐ꯭ꯌꯨꯖꯤꯁꯤꯡꯒꯤꯗꯃꯛ ꯂꯨꯄꯥ ꯀ꯭ꯔꯣꯔ 5 ꯄꯤꯒꯅꯤ ꯍꯥꯏꯅ ꯊꯥꯖꯕ ꯄꯤꯔꯛꯈꯤ꯫ ꯑꯇꯣꯞꯄ ꯄꯣꯁ ꯑꯃꯗꯅ ꯅꯥꯒꯥꯂꯦꯟꯒꯤ ꯗꯤꯁꯇ꯭ꯔꯤꯛ ꯅꯤꯄꯥꯟ ꯑꯃꯁꯨꯡ ꯑꯔꯨꯅꯥꯆꯜ ꯄ꯭ꯔꯗꯦꯁꯀꯤ ꯗꯤꯁꯇ꯭ꯔꯤꯛ ꯑꯍꯨꯝꯗ ꯗꯤꯁꯇꯔꯕ ꯑꯦꯔꯤꯌꯥ ꯁ꯭ꯇꯦꯇꯁ ꯊꯥ 6 ꯃꯈꯥ ꯇꯥꯅ ꯁꯥꯡꯗꯣꯛꯈ꯭ꯔꯦ꯫ ꯑꯇꯣꯞꯄ ꯄꯣꯁ ꯑꯃꯗꯅ ꯐꯨꯔꯨꯞ ꯑꯌꯥꯝꯕ ꯋꯥ ꯇꯥꯅꯐꯝ ꯂꯩ, ꯚꯤꯖꯟ ꯂꯩ, ꯆꯍꯤ 5-10 ꯃꯇꯨꯡꯗ ꯁꯤ ꯇꯧꯁꯤ, ꯁꯤ ꯇꯧꯒꯅꯤ ꯍꯥꯏꯕ ꯉꯝꯃꯤ꯫ ꯑꯩꯈꯣꯏ ꯃꯩꯇꯩ ꯃꯥ ꯃꯥ ꯏꯟꯗꯤꯕꯤꯖꯨꯋꯦꯜꯒꯤ ꯚꯤꯖꯟꯗꯤ ꯂꯩꯅꯩ, ꯑꯗꯨꯕꯨ ꯃꯩꯇꯩ ꯑꯄꯨꯟꯕꯒꯤ ꯚꯤꯖꯟ ꯂꯩꯇꯦ꯫ ꯆꯍꯤ 5 ꯇꯣꯛꯈ꯭ꯔꯣ, ꯍꯌꯦꯡ ꯑꯩꯈꯣꯏ ꯃꯩꯇꯩ ꯀꯩ ꯇꯧꯁꯤꯒꯦ ꯍꯥꯏꯕ ꯉꯝꯗꯦ꯫ ꯑꯄꯨꯟꯕꯒꯤ ꯇꯥꯟꯅꯐꯝ ꯂꯩꯇꯦ, ꯋꯥꯟ ꯚꯣꯏꯁ ꯋꯥꯟ ꯉꯝꯗꯦ꯫ ꯃꯁꯤ ꯃꯌꯥꯝꯁꯤꯒꯤ ꯈꯜꯂꯒ AT ꯂꯥꯛꯈꯤꯕꯅꯤ꯫ ꯑꯇꯣꯞꯄ ꯄꯣꯁ ꯑꯃꯗꯅ ꯅꯣꯡꯄꯣꯛ ꯁꯦꯛꯃꯥꯏ PS Thoubal ꯗꯤꯁꯇ꯭ꯔꯤꯛꯇꯒꯤ IED ꯑꯃ ꯐꯥꯒꯠꯈ꯭ꯔꯦ꯫ ꯊꯧꯕꯥꯜ ꯗꯤꯁꯇ꯭ꯔꯤꯛꯀꯤ ꯅꯣꯡꯄꯣꯛ ꯁꯦꯛꯃꯥꯏ PSꯀꯤ ꯃꯅꯨꯡ ꯆꯟꯅ ꯂꯩꯕ ꯁꯂꯥꯝ ꯄꯥꯇꯣꯡ ꯚꯤꯂꯦꯖꯇ ꯁꯦꯀ꯭ꯌꯨꯔꯤꯇꯤꯒꯤ ꯑꯄꯨꯟꯕ ꯀꯝꯕꯥꯏꯟ ꯇꯤꯝ ꯑꯃꯅ ꯊꯤꯕ ꯍꯨꯝꯕꯒꯤ ꯊꯕꯛ ꯆꯠꯊꯕꯗ ꯈꯨꯠꯂꯥꯏ ꯄꯥꯏꯕꯁꯤꯡꯅ ꯂꯣꯠꯁꯤꯟꯗꯨꯅ ꯊꯝꯂꯝꯕ ꯑꯣꯏꯒꯅꯤ ꯆꯤꯡꯅꯕ IED ꯑꯃ ꯐꯥꯒꯠꯄ ꯉꯝꯂꯦ ꯍꯥꯏꯔꯤ꯫ ꯑꯇꯣꯞꯄ ꯄꯣꯁ ꯑꯃꯗꯅ ꯂꯥꯛꯂꯤꯕ ꯁꯦꯞꯇꯦꯝꯕꯔ 27ꯗꯒꯤ 30 ꯐꯥꯎꯕ ꯀꯨꯀꯤ ꯇꯥꯕ ꯃꯐꯝꯁꯤꯡꯗ ꯁ꯭ꯀꯨꯜ ꯀꯣꯂꯦꯖ ꯁꯨꯇꯤ ꯂꯥꯎꯊꯣꯛꯈ꯭ꯔꯦ꯫ ꯀꯨꯀꯤꯁꯤꯡ ꯑꯃꯠꯇ ꯑꯥꯎꯠꯁꯥꯏꯗꯇ ꯆꯠꯇꯅꯕ ꯑꯃꯗꯤ ꯀꯨꯀꯤ ꯇꯥꯕ ꯃꯐꯝꯁꯤꯡꯗꯒꯤ ꯍꯦꯟꯗꯣꯛꯇꯅꯕ ITLF ꯑꯃꯗꯤ ꯀꯣꯇꯨꯅ ꯈꯪꯍꯟꯈ꯭ꯔꯦ꯫ ꯑꯇꯣꯞꯄ ꯄꯣꯁ ꯑꯃꯗꯅ ST ꯗꯤꯃꯥꯟ ꯑꯣꯛꯇꯣꯕꯔ 6ꯇ ꯄꯥꯡꯊꯣꯛꯀꯗꯧꯔꯤꯕ ꯃꯤꯌꯥꯝꯒꯤ ꯃꯤꯐꯝꯗ ꯃꯤꯌꯥꯝ ꯑꯃꯗꯤ ꯂꯨꯞ ꯈꯨꯗꯤꯡꯃꯛꯅ ꯁꯔꯨꯛ ꯌꯥꯕꯤꯅꯕ STDCMꯒꯤ ꯌꯨꯊ ꯋꯤꯡꯒꯤ ꯀꯟꯚꯦꯅꯔ ꯅꯥꯃꯩꯔꯥꯛꯄꯝ ꯑꯦꯗꯤꯁꯟꯅ ꯑꯄꯤꯜ ꯇꯧꯔꯛꯂꯤ꯫ ꯑꯇꯣꯞꯄ ꯄꯣꯁ ꯑꯃꯗꯅ ꯊꯕꯛ ꯁꯨꯐꯝ ꯅꯣꯝꯐꯝ ꯂꯩꯇ꯭ꯔꯦ, ꯊꯧꯔꯤ ꯌꯥꯜꯂꯒ ꯁꯤꯔꯒꯦ ꯍꯥꯏꯗꯅ ꯇꯧꯕꯗꯨꯗꯒꯤ FBꯗ ꯎꯔꯛꯇꯅ ꯅꯨꯡꯉꯥꯏꯇꯗꯅ ꯁꯦꯛꯃꯥꯏꯗ ꯏꯃꯥꯟꯅꯕꯗ ꯀꯟꯅ ꯍꯥꯏꯅꯔꯒ ꯅꯣꯡꯃꯒꯤ 800 ꯐꯪꯍꯜꯂꯦ꯫ ꯊꯥ ꯈꯔꯗ ꯄꯩꯁꯥ ꯐꯖꯅ ꯇꯥꯟꯖꯔꯦ, ꯆꯥꯕ ꯊꯛꯄ ꯐ꯭ꯔꯤꯗ ꯂꯣꯏꯅ ꯇꯧꯕꯤꯔꯦ꯫ ꯃꯤꯅ ꯐꯔꯔꯣꯏꯅ ꯐꯠꯇ꯭ꯔꯗꯤ ꯎꯄꯥꯏ ꯂꯩꯇꯦ꯫ ꯉꯁꯤ ꯇꯔꯄꯣꯟꯒꯤ ꯎꯁꯣꯞ ꯀꯠꯀꯅꯤ, ꯔꯤꯂꯤꯐ ꯀꯦꯝꯞꯇꯨꯗ ꯆꯠꯂꯨꯒꯦ ꯍꯥꯏꯔꯝꯕꯅꯤ꯫ ꯃꯊꯤꯕꯣꯡ ꯋꯥꯔꯛꯄ ꯉꯝꯗꯗꯅ ꯗ꯭ꯔꯒꯁ ꯀꯥꯞꯁꯤꯜꯂꯒ ꯍꯧꯖꯤꯛ ꯖꯦꯅꯤꯝꯁꯇ OD ꯆꯠꯂꯒ ꯂꯩꯔꯦ ꯍꯥꯏꯁꯤꯕꯨ ꯀꯅꯥꯅ ꯅꯨꯡꯁꯤꯗꯣꯏꯅꯣ? ꯑꯩꯉꯣꯟꯗ ꯀꯔꯤꯝꯇ ꯀꯥꯟꯅꯕꯁꯨ ꯅꯠꯇꯕ ꯋꯥꯅꯔꯕꯁꯤꯡꯁꯤꯒꯤ ꯃꯇꯦꯡ ꯈꯖꯤꯛꯇꯁꯨ ꯄꯥꯡꯖꯔꯗꯤ ꯈꯟꯅ ꯑꯩꯁꯦ ꯃꯤꯒꯤꯗꯤ ꯌꯥꯝꯅꯗꯤ ꯃꯇꯦꯡ ꯇꯧꯕꯅꯤ, ꯁꯨꯛꯇꯧ ꯇꯧꯅꯤꯡꯗꯦ꯫ ꯅꯨꯄꯥꯗꯨ ꯁꯤꯒꯦ ꯁꯤꯖꯈ꯭ꯔꯁꯅꯨ, ꯁꯤꯗ꯭ꯔꯁꯨ ꯑꯃꯨꯛ ꯍꯟꯅ ꯁꯦꯛꯃꯥꯏꯗ ꯂꯥꯛꯄꯗꯤ ꯌꯥꯔꯔꯣꯏ꯫ ꯑꯃꯔꯣꯝꯗꯅ ꯐꯦꯃꯤꯅꯥ ꯃꯤꯁ ꯏꯟꯗꯤꯌꯥꯒꯤ ꯐꯥꯏꯅꯦꯂꯤꯁ ꯆꯥꯝꯁꯨꯏ ꯈꯥꯏꯅ ꯑꯣꯏꯈ꯭ꯔꯦ꯫ ꯃꯅꯤꯄꯨꯔ ꯃꯤꯌꯥꯝꯅ ꯃꯥꯌꯣꯛꯅꯔꯤꯕ ꯄꯨꯝꯅꯃꯛ ꯄ꯭ꯂꯦꯠꯐꯣꯔꯝ ꯑꯁꯤꯗ ꯆꯞ ꯆꯥꯅ ꯄꯨꯈꯠꯀꯅꯤ ꯍꯥꯏꯅ ꯆꯥꯝꯁꯨꯏꯅ ꯐꯣꯡꯗꯣꯛꯈ꯭ꯔꯦ꯫ ꯃꯌꯥꯝꯅ ꯇꯥꯡꯈꯨꯜ ꯏꯆꯜ ꯆꯥꯝꯁꯨꯏꯒꯤꯗꯃꯛ ꯁꯄꯣꯔꯠ ꯇꯧꯕꯤꯕ ꯑꯣꯏꯅ ꯀꯃꯦꯟꯇ ꯄꯨꯛꯅꯤꯡ ꯊꯧꯒꯠꯄꯤꯔꯝꯃꯨ, ꯐꯦꯃꯤꯅꯥ ꯃꯤꯁ ꯏꯟꯗꯤꯌꯥꯒꯤ ꯇꯥꯏꯇꯜ ꯐꯪꯖꯅꯕ꯫ ꯚꯤꯗꯤꯑꯣ ꯑꯁꯤꯕꯨ ꯂꯣꯏꯕ ꯐꯥꯎꯕ ꯌꯦꯡꯕꯤꯕꯒꯤꯗꯃꯛꯇ ꯑꯗꯣꯝꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯉꯁꯤꯒꯤꯗꯤ ꯃꯇꯥꯡ ꯑꯁꯤꯗ ꯚꯤꯗꯤꯑꯣ ꯑꯁꯤ ꯂꯣꯏꯁꯤꯜꯂꯒꯦ꯫ ꯑꯩꯅ ꯍꯥꯏꯕꯗ ꯁꯣꯏꯈꯤꯕ ꯂꯥꯟꯈꯤꯕ ꯌꯥꯎꯔꯁꯨ ꯃꯌꯥꯝ ꯄꯨꯝꯅꯃꯛꯅ ꯉꯥꯛꯄꯤꯌꯨ ꯍꯥꯏꯕ ꯋꯥꯐꯝ ꯑꯁꯤꯃꯇꯪ ꯊꯝꯖꯕꯒ ꯂꯣꯏꯅꯅ ꯍꯧꯖꯤꯛ ꯐꯥꯎꯕ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕ ꯏꯆꯤꯜ ꯏꯅꯥꯎꯁꯤꯡꯅ ꯁꯕꯁꯀ꯭ꯔꯥꯏꯕ ꯑꯃꯨꯛꯇꯪ ꯇꯧꯁꯤꯟꯕꯤꯌꯨ ꯍꯥꯏꯕꯁꯤ ꯍꯥꯏꯖꯔꯒ ꯉꯁꯤꯒꯤꯗꯤ ꯃꯌꯥꯝꯗꯒꯤ ꯀꯥꯏꯅ ꯌꯥꯊꯪ ꯑꯗꯨ ꯅꯤꯖꯔꯤ꯫